halwa hꯧꯖꯒꯦ ꯇꯧꯕꯅꯤ halwado suji gi nataba vegetable ma hꯧꯖꯒꯦ ꯇꯧꯕꯅꯤ ꯃꯌꯥꯝ ꯑꯗꯨ ꯌꯥꯝ ꯂꯥꯏꯅꯁꯨ ꯍꯧꯕ ꯌꯥꯕꯅꯤ ꯑꯗꯨꯒ ꯌꯥꯝ ꯍꯥꯎꯕꯅꯦ ꯑꯗꯨꯒ ꯍꯧꯖꯤꯛꯀꯤ vegetable ꯁꯦ ꯌꯥꯝꯅ ꯑꯐꯕ vegetable ꯍꯥꯏꯗꯤ ꯃꯥꯒꯤ benefit ꯃꯌꯥꯝ ꯂꯩꯕ ꯀꯥꯟꯅꯕ ꯃꯌꯥꯝ ꯂꯩꯕ ꯀꯩꯅꯣꯅꯤ vegetable ꯍꯥꯏꯇꯥꯔꯦ ꯑꯗꯣ ꯃꯌꯥꯝꯗ ꯑꯗꯨꯒꯤꯗꯣ ꯌꯥꯝ ꯊꯥꯖꯗꯅ ꯍꯥꯎꯕꯗꯣ ꯑꯗꯣ ꯃꯌꯥꯝꯗ ꯌꯥꯝ ꯈꯪꯍꯟꯅꯤꯡꯕꯒꯤ ꯑꯩꯗꯣ ꯁꯤꯌꯔ ꯇꯧꯖꯕꯅꯤ ꯑꯗꯣ ꯃꯌꯥꯝ ꯌꯦꯡꯃꯤꯟꯅꯔꯁꯦ ꯃꯌꯥꯝ ꯑꯩꯅ ꯉꯁꯥꯏ ꯍꯥꯏꯕ ꯍꯤꯟꯖꯥꯡ halwa ꯍꯧꯅꯤ ꯍꯥꯏꯕꯗꯣ torbotꯁꯤꯅꯤꯀꯣ ꯃꯌꯥꯝ ꯑꯩ torbotꯁꯤ ꯌꯥꯝ ꯀꯥꯟꯅꯕ vegetableꯅꯤ ꯃꯌꯥꯝꯅ ꯍꯦꯟꯅ ꯈꯪꯉꯤꯗꯨꯅꯤ ꯍꯧꯖꯤꯛꯀꯥꯟꯗꯤ torbotꯅ ꯍꯦꯟꯅ ꯇꯥꯡꯉꯕꯅꯦ ꯑꯗꯣ ꯑꯩꯅ ꯂꯩꯔꯤꯁꯦ ꯌꯥꯝ torbotꯁꯦ ꯌꯥꯝ ꯂꯤꯕꯁꯨ ꯅꯠꯇꯕ ꯌꯥꯝ ꯅꯧꯕꯁꯨ ꯅꯠꯇꯕꯅꯦ ꯑꯗꯣ ꯂꯤꯔꯗꯤ ꯌꯥꯏ ꯌꯥꯝ ꯅꯧꯕꯗꯨꯗꯤ ꯌꯥꯗꯦꯀꯣ ꯃꯌꯥꯝ ꯌꯥꯝ ꯅꯧꯔꯒꯗꯤ ꯍꯥꯎꯔꯣꯏꯕꯀꯣ ꯑꯩꯒꯤꯁꯤ ꯑꯗꯨꯝ ꯃꯔꯨꯁꯨ ꯈꯔ ꯆꯪꯉꯦ ꯑꯗꯣ ꯃꯔꯨꯗꯨ ꯂꯧꯊꯣꯛꯄꯤ ꯇꯥꯔꯦ ꯃꯔꯨꯒꯤ ꯁꯔꯨꯛꯇꯨ ꯐꯖꯅ ꯂꯧꯊꯣꯛꯄꯤꯔꯅꯤ ꯃꯀꯨꯁꯨ ꯂꯧꯊꯣꯛꯄꯤꯔꯅꯤ ꯑꯗꯨꯒ ꯑꯩꯈꯣꯏꯅ ꯒ꯭ꯔꯦꯠ ꯇꯧꯕꯤꯔꯅꯤ ꯁꯤꯡꯖꯨꯒꯤ ꯑꯗꯨꯝ ꯑꯋꯥꯊꯕꯤꯒꯨꯝꯕ ꯑꯩꯈꯣꯏ ꯒ꯭ꯔꯦꯠ ꯇꯧꯕ ꯑꯗꯨꯃꯥꯏꯅ ꯑꯩꯈꯣꯏꯅꯀꯣ ꯑꯗꯣ ꯃꯁꯤꯒꯤ halwaꯁꯦ ꯃꯌꯥꯝꯅꯗꯤ ꯑꯩꯈꯣꯏꯒꯤ ꯍꯤꯟꯖꯥꯡꯅ halwa ꯍꯧꯕꯁꯦ ꯍꯥꯎꯔꯣꯏꯗ꯭ꯔꯥ ꯍꯥꯏꯅ ꯈꯜꯂꯝꯕ ꯌꯥꯏꯀꯣ ꯑꯃꯨꯛꯇꯪ ꯇ꯭ꯔꯥꯏ ꯇꯧꯕꯤꯌꯨ ꯌꯥꯝ ꯐꯖꯅ ꯍꯥꯎꯕꯅꯤ ꯀꯔꯤꯝꯇ vegetableꯒꯤ ꯃꯑꯣꯡꯒꯤ ꯑꯣꯏꯗꯕꯅꯤ ꯌꯥꯝꯅ ꯑꯩꯈꯣꯏꯒꯤ ꯊꯣꯡꯕ ꯂꯣꯏꯔꯒꯅꯦ ꯈꯨꯍꯥꯎ ꯑꯃ ꯇꯧꯕꯅꯤ ꯑꯗꯨꯒ ꯑꯩꯈꯣꯏꯅ ꯈꯥꯡꯂ ꯅꯠꯇ꯭ꯔꯒ ꯄꯦꯟꯂ ꯑꯃ ꯊꯥꯡꯒꯠꯄꯤꯔꯅꯤ ꯑꯗꯨꯒ ꯐꯖꯅ ꯃꯥꯁꯦ ꯃꯍꯤ ꯀꯪꯁꯤꯟꯕ ꯐꯥꯎ ꯉꯧꯕꯤꯔꯅꯤ ꯃꯩ ꯂꯩꯊꯔꯒꯀꯣ ꯃꯤꯗꯤꯌꯝ ꯐ꯭ꯂꯦꯝꯗ ꯊꯝꯃꯒ ꯃꯍꯤ ꯊꯣꯛꯏꯁꯦ ꯌꯦꯡꯉꯨ ꯈꯔꯒꯗꯣ ꯑꯩꯁꯦ ꯃꯍꯤꯁꯦ ꯐꯅꯌꯥꯝ ꯀꯪꯁꯤꯜꯂꯛꯑꯕꯅꯤꯅ ꯑꯩ ꯍꯧꯖꯤꯛ ꯆꯤꯅꯤ ꯍꯥꯞꯄꯅꯤ ꯆꯤꯅꯤꯗꯤ ꯏꯁꯥꯒꯤ ꯀꯌꯥꯝ ꯊꯨꯝꯕ ꯄꯥꯝꯒꯦ ꯍꯥꯏꯕꯗꯨꯒꯤ ꯃꯇꯨꯡ ꯏꯟꯅ ꯍꯥꯞꯄꯤꯌꯨ ꯑꯩ ꯆꯥꯃꯁ 2 ꯍꯥꯞꯄꯦ ꯃꯌꯥꯝ ꯑꯗꯨ ꯂꯣꯏꯔꯒ ꯆꯤꯅꯤꯁꯤꯁꯨ ꯍꯦꯛ ꯍꯥꯞꯆꯤꯟꯕꯒ ꯃꯍꯤ ꯌꯥꯝ ꯊꯣꯛꯏꯗꯅꯀꯣ ꯑꯗꯨꯒ ꯑꯩꯈꯣꯏꯒꯤ ꯆꯤꯅꯤꯁꯦ ꯇꯨꯝꯕ ꯐꯥꯎ ꯃꯍꯤꯁꯦ ꯀꯪꯁꯤꯟꯕ ꯐꯥꯎ ꯑꯩꯈꯣꯏꯅ ꯐꯖꯅ ꯑꯃꯨꯛ ꯉꯧꯕꯤꯔꯅꯤ ꯇꯣꯏꯅ ꯑꯣꯠꯄꯤꯒꯗꯕꯀꯣ ꯃꯌꯥꯝ ꯑꯩꯒꯤꯁꯤ ꯆꯤꯅꯤꯁꯨ ꯇꯨꯝꯃꯦ ꯑꯗꯨꯒ ꯀꯪꯁꯨ ꯀꯪꯁꯤꯜꯂꯦ ꯁꯤꯒꯤ ꯃꯇꯥꯡꯁꯤꯗ ꯑꯩꯈꯣꯏꯅ ꯘꯤ ꯆꯥꯃꯁ 2 ꯍꯥꯞꯄꯅꯤ ꯑꯩꯒꯤꯗꯤ ꯘꯤ ꯆꯥꯃꯁ 2 ꯍꯥꯞꯄꯦ ꯄꯣꯠꯇꯣ ꯈꯤꯇꯪ ꯌꯥꯝꯃꯗꯤ ꯈꯤꯇꯪ ꯍꯦꯟꯅ ꯍꯥꯞꯄꯤꯌꯨꯀꯣ ꯑꯗꯨꯒ ꯐꯖꯅ ꯊꯣꯡꯉꯅꯤ ꯄꯨꯔꯥ ꯑꯩꯈꯣꯏꯒꯤ ꯇꯣꯔꯕꯣꯠꯁꯤꯁꯨ ꯃꯨꯜꯂꯦ ꯘꯤꯁꯤꯁꯨ ꯐꯖꯅ ꯆꯨꯞꯁꯜꯂꯦꯀꯣ ꯃꯌꯥꯝ ꯁꯤꯒꯤ ꯃꯇꯥꯡꯁꯤꯗ ꯑꯩꯈꯣꯏꯅ ꯁꯪꯒꯣꯝ ꯍꯥꯞꯄꯤꯔꯅꯤ ꯑꯗꯣ ꯁꯪꯒꯣꯝ ꯂꯩꯇ꯭ꯔꯗꯤ ꯏꯁꯤꯡ ꯍꯥꯞꯄꯁꯨ ꯌꯥꯏ ꯑꯩꯒꯤꯗꯤ ꯁꯪꯒꯣꯝ ꯒ꯭ꯂꯥꯁ ꯃꯆꯥꯗꯣ 2 ꯍꯥꯞꯄꯦ ꯑꯗꯨꯒ ꯐꯖꯅ ꯁꯧꯔꯒ ꯃꯩ ꯂꯩꯊꯔꯒ ꯃꯥꯁꯦ ꯅꯪꯁꯤꯜꯂꯛꯄ ꯐꯥꯎ ꯑꯩꯈꯣꯏꯒꯤ ꯁꯨꯖꯤ halwa ꯍꯧꯕꯒꯤ ꯅꯪꯁꯤꯜꯂꯛꯄꯒꯤ ꯆꯥꯡꯗꯣ ꯑꯗꯨꯐꯥꯎ ꯑꯩꯈꯣꯏꯅ ꯍꯧꯕꯤꯔꯅꯤ ꯁꯨꯃꯥꯏꯅ ꯑꯣꯠꯂꯒ ꯍꯥꯏꯗꯤ ꯀꯥꯗꯅꯕꯀꯣ ꯃꯩꯗꯤ ꯑꯩꯈꯣꯏꯒꯤ ꯃꯤꯗꯤꯌꯝꯗ ꯊꯝꯕꯤꯒꯗꯕ ꯃꯌꯥꯝ ꯑꯩꯁꯦ ꯐꯅꯌꯥꯝ ꯃꯍꯤ ꯀꯪꯁꯤꯜꯂꯦ ꯃꯌꯥꯝ ꯑꯗꯣ ꯁꯤꯒꯤ halwaꯁꯤ ꯌꯥꯝ ꯊꯥꯖꯗꯅ ꯍꯥꯎꯕꯅꯤ ꯃꯌꯥꯝ ꯑꯃꯨꯛꯇꯪ ꯇ꯭ꯔꯥꯏ ꯇꯧꯕꯤꯌꯨ ꯑꯩꯒꯤꯁꯦ ꯅꯨꯡꯗꯥꯡꯗ ꯅꯝꯕꯒꯤꯀꯣ ꯑꯩꯈꯣꯏꯒꯤ ꯈꯤꯇꯪ ꯀꯂꯔꯁꯤꯁꯨ ꯐꯖꯗ꯭ꯔꯦ ꯑꯩꯈꯣꯏꯒꯤ ꯈꯔ ꯃꯝꯃꯦꯕ ꯑꯗꯣ ꯑꯩꯁꯦ ꯌꯥꯝꯅ ꯑꯩꯈꯣꯏꯒꯤ ꯇꯪꯈꯥꯏ ꯍꯦꯟꯅ ꯀꯪꯁꯤꯜꯂꯦ ꯁꯤ ꯃꯇꯥꯡꯗ ꯑꯩꯅ ꯐꯨꯗ ꯀꯂꯔ ꯒ꯭ꯔꯤꯟ ꯀꯂꯔꯁꯦ ꯍꯥꯞꯄꯦ ꯃꯌꯥꯝꯅ ꯀꯩꯒꯨꯝꯕ ꯐꯨꯗ ꯀꯂꯔꯁꯦ ꯄꯥꯝꯗ꯭ꯔꯗꯤ ꯍꯥꯞꯄꯤꯒꯅꯣ ꯑꯗꯨꯝ ꯍꯥꯞꯇꯅ ꯆꯥꯔꯁꯨ ꯆꯞ ꯃꯥꯟꯅꯩ ꯑꯗꯣ ꯐꯨꯗ ꯀꯂꯔ ꯈꯤꯇꯪ ꯍꯥꯞꯄꯁꯤꯅ ꯑꯉꯥꯡꯗꯗꯤ ꯍꯦꯟꯅ ꯆꯥꯅꯤꯡꯉꯦꯅ ꯁꯨꯃꯥꯏꯅ ꯍꯥꯞꯆꯕꯅꯤ ꯃꯌꯥꯝ ꯑꯦꯅꯤ ꯀꯂꯔ ꯍꯥꯞꯄ ꯌꯥꯏꯀꯣ ꯍꯥꯞꯄꯗꯤ ꯑꯗꯣ ꯁꯨꯅꯠ ꯅꯠꯇꯕꯤꯗ ꯑꯩꯈꯣꯏ ꯁꯦꯐ꯭ꯔꯣꯟꯗꯣ ꯑꯗꯨ ꯍꯥꯞꯄꯒꯁꯨ ꯑꯗꯨꯝ ꯀꯂꯔ ꯑꯗꯨꯝ ꯐꯖꯕꯅꯦ ꯑꯩꯁꯦ ꯐꯅꯌꯥꯝ ꯌꯥꯔꯦ ꯄꯨꯔꯥ ꯑꯩꯈꯣꯏꯒꯤ halwaꯒꯤ ꯀꯟꯁꯤꯁꯇꯦꯟꯁꯤꯗꯣ ꯂꯥꯛꯑꯦꯕ ꯍꯥꯏꯗꯤ ꯆꯥꯡꯗꯣ ꯅꯪꯕꯒꯤ ꯁꯤ ꯃꯇꯥꯡꯁꯤꯗ ꯑꯩꯅ ꯄꯦꯟ ꯑꯃ ꯂꯧꯔꯒ ꯘꯤ ꯈꯔ ꯍꯥꯞꯄꯦ ꯆꯥꯃꯁ 2 ꯑꯗꯨꯒ ꯑꯩꯅ ꯍꯥꯞꯅꯤꯡꯕ ꯅꯠꯁꯤꯡ ꯂꯩꯗꯅꯀꯣ ꯈꯔ ꯍꯥꯞꯄꯅꯤ ꯀꯤꯁꯃꯤꯁꯁꯨ ꯍꯥꯞꯄꯦ ꯑꯩ ꯀꯤꯁꯃꯤꯁꯇꯤ ꯍꯥꯞꯇ꯭ꯔꯦ ꯑꯗꯨꯒ ꯕ꯭ꯔꯥꯎꯟ ꯑꯣꯏꯕ ꯉꯧꯕꯤꯔꯅꯤ ꯑꯗꯨꯒ ꯑꯩꯈꯣꯏꯅ ꯍꯧꯖꯤꯛꯀꯤ ꯇꯣꯔꯕꯣꯠꯀꯤ halwa ꯂꯣꯏꯔꯕꯁꯦ ꯁꯤꯗꯩꯁꯤꯗ ꯍꯥꯞꯆꯤꯟꯕꯤꯔꯅꯤ ꯑꯗꯨꯒ ꯈꯤꯇꯪ ꯃꯤꯛꯁ ꯇꯧꯕꯤꯔꯅꯤ ꯃꯤꯅꯤꯠ 1-2 ꯉꯥꯏꯍꯥꯛꯇꯪ ꯉꯧꯕꯤꯔꯅꯤ
ꯃꯌꯥꯝ ꯑꯩꯒꯤꯁꯦ ꯂꯣꯏꯔꯦ ꯑꯗꯣ ꯑꯩꯈꯣꯏꯒꯤ ꯇꯣꯔꯣꯕꯣꯠꯀꯤ ꯍꯜꯋꯥꯁꯦ ꯑꯩꯈꯣꯏꯒꯤ ꯌꯥꯝ ꯊꯥꯖꯗꯅ ꯍꯥꯎꯕꯅꯦ ꯑꯃꯨꯛꯀꯁꯨ ꯑꯩ ꯍꯥꯏꯖꯔꯤ ꯃꯌꯥꯝ ꯑꯃꯨꯛꯇꯪ ꯃꯌꯥꯝ ꯇ꯭ꯔꯥꯏ ꯇꯧꯕꯤꯌꯣ ꯐꯨꯗ ꯀꯂꯔꯗꯤ ꯍꯥꯞꯇ꯭ꯔꯁꯨ ꯌꯥꯏꯀꯣ ꯑꯗꯨꯒ ꯑꯍꯥꯟꯕ ꯌꯦꯡꯕꯤꯕ ꯑꯩꯈꯣꯏꯒꯤ ꯀꯥꯟꯅꯩ ꯍꯥꯏꯅ ꯈꯟꯕꯤꯔꯗꯤ ꯁꯕꯁꯀ꯭ꯔꯥꯏꯕꯁꯨ ꯇꯧꯕꯤꯔꯝꯃꯣ ꯃꯌꯥꯝ ꯑꯃꯨꯛꯀ ꯍꯟꯅ